ꯇꯧꯖꯔꯦ ꯑꯍꯥꯟꯕꯗ ꯑꯩꯈꯣꯏ ꯁꯥꯏꯂꯦꯟꯁꯔ ꯃꯣꯗꯤꯐꯥꯏ ꯇꯧꯔꯒ ꯑꯩꯈꯣꯏꯒꯤ ꯀꯩꯅꯣ ꯑꯩꯈꯣꯏ ꯏꯟꯐꯤꯜ ꯔꯣꯌꯦꯜ ꯏꯟꯐꯤꯜ ꯊꯧꯕ ꯑꯩꯈꯣꯏ ꯑꯉꯥꯡ ꯑꯃ ꯍꯥꯏꯅꯕꯁꯨ ꯌꯥꯗꯕ ꯑꯗꯨꯒꯨꯝꯕꯅꯦ ꯍꯥꯏꯕꯗꯨ ꯑꯃ ꯑꯩꯈꯣꯏ ꯂꯧꯈꯠꯆꯔꯦ ꯃꯁꯤ ꯋꯥꯡꯖꯤꯡ ꯕꯖꯥꯔꯗꯒꯤ ꯃꯥ ꯃꯁꯥꯃꯛꯁꯤꯗꯤ ꯂꯝꯗꯤꯡꯗꯒꯤꯅꯤ ꯃꯥꯁꯦ ꯃꯥꯒꯤ ꯃꯃꯤꯡꯁꯤꯅ ꯅꯣꯡꯃꯥꯏꯊꯦꯝ ꯁꯨꯟꯗꯔ ꯁꯤꯡ 22 years son of N.T. Singh of ꯂꯝꯗꯤꯡ ꯈꯨꯃꯟꯆꯦꯝ ꯂꯩꯀꯥꯏ ꯃꯥꯁꯤ ꯑꯩꯈꯣꯏ ꯀꯩꯅꯣ ꯋꯥꯡꯖꯤꯡ ꯕꯖꯥꯔꯗꯒꯤ ꯂꯧꯈꯠꯆꯔꯦ ꯑꯗꯨꯒ ꯃꯉꯣꯟꯗ ꯑꯩꯈꯣꯏ ꯐꯥꯏꯟ ꯇꯧꯔꯒ ꯑꯩꯈꯣꯏꯅ ꯃꯣꯗꯤꯐꯥꯏ ꯇꯧꯔꯕ ꯁꯥꯏꯂꯦꯟꯁꯔꯗꯨ ꯃꯣꯗꯤꯐꯥꯏ ꯇꯧꯗꯕꯅ ꯁꯤꯟꯗꯣꯛꯂꯀꯥꯟꯗ ꯃꯣꯗꯤꯐꯥꯏ ꯇꯧꯕꯗꯨꯅ ꯑꯩꯈꯣꯏ ꯁꯤꯖ ꯇꯧꯖꯔꯦ ꯑꯗꯨꯒ ꯑꯅꯤꯁꯨꯕꯗ ꯑꯩꯒꯤ ꯑꯦꯗꯤꯁꯅꯦꯜ ꯑꯦꯁ ꯄꯤ ꯑꯩꯈꯣꯏ ꯂꯛꯁꯩ ꯁꯔꯃ ꯃꯥꯅ ꯂꯤꯗ ꯇꯧꯕ ꯑꯗꯨꯒ ꯑꯦꯁ ꯗꯤ ꯄꯤ ꯑꯣ ꯖꯣꯅꯤ ꯁꯔꯃ ꯑꯗꯨꯒ ꯑꯩꯒꯤ ꯑꯣꯁꯤꯁꯤꯡ ꯈꯣꯡꯁꯥꯡꯁꯤꯗ ꯑꯩꯈꯣꯏ ꯈꯣꯡꯁꯥꯡ ꯃꯌꯥꯏ ꯂꯩꯀꯥꯏꯁꯤꯗ ꯑꯩꯈꯣꯏ ꯔꯦꯠ ꯆꯠꯆꯕꯅꯤ ꯔꯦꯠ ꯆꯠꯆꯕꯁꯤꯗ ꯑꯩꯈꯣꯏ ꯌꯨ ꯁꯨꯡꯐꯝ ꯃꯔꯤꯈꯛ ꯑꯩꯈꯣꯏꯅ ꯊꯨꯒꯥꯏꯕ ꯉꯝꯖꯔꯦ ꯑꯩꯈꯣꯏ ꯗꯤꯌꯥꯁꯤ ꯂꯤꯀꯔ ꯂꯣꯀꯦꯜ ꯂꯤꯀꯔ ꯁꯨꯡꯕ ꯃꯔꯤꯈꯛ ꯊꯨꯒꯥꯏꯕ ꯉꯝꯖꯔꯦ ꯑꯗꯣ ꯑꯩꯈꯣꯏꯅ ꯆꯥꯎꯔꯥꯛꯅ ꯑꯩꯈꯣꯏꯅ ꯐꯥꯕꯁꯤ